ꯑꯁꯣꯟꯕ ꯃꯄꯥꯗꯨ ꯂꯝꯕꯤꯗ ꯋꯥꯈꯜ ꯃꯥꯡꯗꯨꯅ ꯇꯥꯕꯗꯨ ꯂꯝꯕꯤꯗꯨꯗ ꯂꯥꯛꯄ ꯄꯥꯈꯪ ꯃꯆꯥ ꯑꯅꯤꯅ ꯊꯦꯡꯅꯕꯗꯒꯤ ꯍꯣꯁꯄꯤꯇꯥꯜꯗ ꯄꯨꯈꯠꯂꯛꯂꯤ꯫ ꯌꯨꯝꯒꯤ ꯃꯤꯗ ꯄꯥꯎ ꯄꯤꯒꯗꯕꯁꯨ ꯈꯪꯅ ꯆꯥꯟꯅꯕꯃꯛꯇꯤ ꯅꯠꯇꯕꯅ ꯄꯤꯗ꯭ꯔꯦ꯫ ꯑꯗꯨꯒꯤ ꯃꯍꯨꯠ ꯅꯍꯥ ꯅꯤꯄꯥ ꯃꯆꯥ ꯑꯅꯤꯗꯨꯅ ꯀꯣꯏꯆꯦꯟ ꯆꯦꯟꯕꯤꯔꯦ꯫ ꯑꯍꯜ ꯑꯣꯏꯔꯛꯄꯒꯤ ꯈꯖꯤꯛ ꯃꯁꯥ ꯁꯣꯟꯈꯤꯕꯒꯤ ꯋꯥꯈꯜ ꯃꯥꯡꯈꯤꯕꯅꯤ, ꯀꯔꯤꯁꯨ ꯇꯧꯔꯣꯏ ꯍꯥꯏꯔꯦ ꯗꯣꯛꯇꯔꯅꯁꯨ꯫ ꯉꯥꯏꯍꯥꯛ ꯑꯗꯣꯝꯅ ꯑꯍꯜ ꯑꯗꯨꯅ ꯒ꯭ꯌꯥꯟ ꯂꯥꯛꯄ ꯉꯥꯏꯔꯝꯃꯤ꯫ ꯄꯨꯡꯈꯥꯏꯃꯨꯛ ꯂꯩꯔꯒ ꯋꯥꯈꯜ ꯂꯥꯛꯂꯦ꯫ ꯑꯍꯜ ꯑꯗꯨꯒꯤ ꯃꯆꯤꯜꯗꯒꯤ ꯇꯥꯔꯦ ꯃꯗꯨꯗꯤ ꯃꯆꯥꯅꯨꯄꯤꯗꯨ ꯃꯁꯛ ꯈꯪꯗꯕ ꯈꯔꯅ ꯐꯥꯗꯨꯅ ꯄꯨꯈ꯭ꯔꯦ, ꯑꯗꯨꯒ ꯃꯥꯕꯨ ꯅꯐꯨꯗꯨꯅ ꯊꯝꯂꯝꯂꯦ ꯍꯥꯏꯕꯁꯤ꯫ ꯈꯨꯗꯛꯇ ꯌꯨꯝꯗ ꯄꯥꯎ ꯄꯤꯗ꯭ꯔꯤꯉꯩ ꯄꯨꯂꯤꯁꯇ ꯍꯥꯟꯅ ꯄꯥꯎ ꯄꯤꯈ꯭ꯔꯦ꯫ ꯗꯥꯎ ꯌꯥꯕ ꯍꯥꯏꯒꯗ꯭ꯔꯥ, ꯑꯍꯜ ꯑꯗꯨꯕꯨ ꯄꯨꯈꯠꯂꯛꯂꯤꯕ ꯍꯣꯁꯄꯤꯇꯥꯜ ꯑꯗꯣ ꯈꯥꯕꯕꯨ ꯊꯝꯂꯤꯕ ꯍꯣꯁꯄꯤꯇꯥꯜ ꯑꯗꯨ ꯑꯣꯏꯔꯝꯂꯦ꯫ ꯃꯅꯥꯎꯕꯨ ꯌꯦꯡꯁꯤꯜꯂꯝ ꯗ꯭ꯌꯨꯇꯤꯒꯤ ꯊꯣꯛꯂꯛꯄ ꯄꯔꯂꯤꯟꯅ ꯄꯥꯎ ꯑꯗꯨ ꯇꯥꯔꯦ꯫ ꯊꯣꯏꯕꯤꯒꯤ ꯃꯄꯥꯒ ꯋꯥꯔꯤ ꯀꯨꯞꯅ ꯁꯥꯟꯅꯈꯤ꯫ ꯄꯔꯂꯤꯟꯅ, "ꯃꯥꯃ, ꯀꯗꯥꯏꯋꯥꯏꯗ ꯑꯣꯏꯒꯗꯣꯏꯅꯣ ꯊꯧꯗꯣꯛ ꯊꯣꯛꯂꯤꯕꯁꯦ?" ꯃꯄꯥ ꯑꯗꯨꯅ, "ꯏꯕꯨꯡꯉꯣ, ꯑꯩꯈꯣꯏꯗꯒꯤ ꯈꯖꯤꯛ ꯈꯥꯏꯗꯣꯔꯛꯄꯗ ꯂꯩꯕ ꯂꯝꯄꯥꯛ ꯊꯣꯡ ꯌꯧꯗ꯭ꯔꯤꯉꯩ ꯑꯗꯨꯋꯥꯏꯗꯅꯤ꯫" ꯄꯔꯂꯤꯟꯅ, "ꯃꯥꯃ, ꯀꯔꯤꯁꯨ ꯊꯣꯏꯗꯣꯛꯅ ꯈꯟꯕꯤꯔꯨꯅꯨ꯫ ꯑꯩꯈꯣꯏ ꯍꯧꯖꯤꯛ ꯂꯣꯀꯦꯁꯟ ꯇ꯭ꯔꯦꯛ ꯇꯧꯖꯔꯕꯅꯤ꯫ ꯃꯥꯅ ꯄꯥꯏꯈꯤꯕ ꯃꯣꯕꯥꯏꯜꯗꯨꯒꯤ ꯂꯣꯀꯦꯁꯟꯗ ꯂꯥꯏꯅ ꯊꯤꯕ ꯐꯪꯉꯅꯤꯗ꯫" "ꯏꯕꯨꯡꯉꯣ, ꯅꯈꯣꯏꯅ ꯏꯆꯥ ꯑꯗꯨꯕꯨ ꯑꯃꯨꯛꯇ ꯀꯟꯕꯤꯌꯨ꯫" "ꯃꯥꯃ, ꯀꯞꯄꯤꯒꯅꯨ꯫ ꯑꯗꯨꯒꯤ ꯁꯔꯨꯛ ꯌꯨꯝꯒꯤ ꯃꯤꯗ ꯄꯥꯎ ꯄꯤꯅꯕ ꯇꯧꯁꯤ꯫ ꯏꯆꯜ ꯊꯣꯏꯕꯤꯒꯤꯗꯤ ꯑꯩꯈꯣꯏ ꯃꯌꯥꯝꯁꯨ ꯂꯩꯔꯤꯗꯅ꯫" ꯑꯁꯨꯝꯅ ꯄꯔꯂꯤꯟꯅ ꯂꯨꯆꯤꯡꯕ ꯃꯥꯒꯤ ꯇꯤꯝꯁꯨ ꯒꯥꯔꯤ ꯊꯧꯗꯣꯛꯈ꯭ꯔꯦ ꯍꯣꯁꯄꯤꯇꯥꯜ ꯑꯗꯨꯗꯒꯤ꯫ ꯃꯁꯥ ꯈꯖꯤꯛ ꯐꯒꯠꯂꯛꯇ ꯉꯥꯏꯔꯤꯕ ꯈꯥꯕꯁꯨ ꯄꯥꯎ ꯇꯥꯔꯗꯨꯅ ꯃꯌꯥꯝꯕ ꯄꯔꯂꯤꯟꯗ ꯀꯣꯜ ꯇꯧꯔꯛꯏ, ꯑꯗꯨꯕꯨ ꯄꯥꯏꯔꯛꯇ꯭ꯔꯦ꯫ ꯑꯗꯨꯗꯒꯤ ꯄꯔꯂꯤꯟꯒ ꯗ꯭ꯌꯨꯇꯤ ꯇꯥꯃꯤꯟꯅꯕ ꯁꯨꯔꯖꯇ ꯄꯥꯎ ꯐꯥꯎꯔꯛꯂꯤ꯫ ꯃꯈꯣꯏꯅ ꯆꯠꯂꯤꯕ ꯃꯐꯝ ꯑꯗꯨ ꯇꯝꯅ ꯈꯥꯕꯁꯨ ꯆꯠꯅꯕ ꯍꯥꯏꯗꯨꯅ ꯊꯣꯔꯛꯂꯤ꯫ ꯑꯁꯣꯝꯗꯅ ꯋꯤꯜꯁꯟ ꯃꯥꯒꯤ ꯐꯣꯟꯗ ꯋꯥꯔꯤ ꯇꯧꯔꯤ꯫ "ꯍꯦꯜꯂꯣ, ꯀꯩꯗꯧꯔꯦ?" ꯑꯁꯣꯝꯗꯒꯤ, "ꯕꯣꯁ, ꯑꯍꯜꯗꯨ ꯍꯣꯁꯄꯤꯇꯥꯜꯗ ꯄꯨꯈꯠꯂꯦ ꯍꯥꯏꯔꯤꯅꯦ꯫" "ꯑꯗꯨ ꯀꯩꯗꯧꯔꯒꯦ? ꯑꯍꯜꯗꯨ ꯑꯁꯣꯏ ꯑꯉꯥꯝ ꯌꯥꯎꯍꯟꯒꯅꯨ ꯍꯥꯏꯕ ꯅꯠꯇ꯭ꯔꯣ ꯑꯩꯅ? ꯑꯗꯨꯒ ꯅꯣꯏꯅ ꯊꯧꯋꯥ ꯁꯥꯗ ꯃꯥꯕꯨ ꯂꯝꯍꯥꯡ ꯑꯗꯨꯗ ꯍꯨꯟꯗꯣꯛꯂꯝꯕ ꯁꯥꯏ꯫" "ꯕꯣꯁ, ꯍꯥꯏꯖꯔꯤꯕꯁꯦ ꯑꯃꯨꯛꯇ ꯇꯥꯕꯤꯈꯣ꯫" "ꯀꯩꯅꯣ?" ꯑꯍꯜꯗꯨ ꯒ꯭ꯌꯥꯟ ꯂꯥꯛꯄꯒ ꯃꯆꯥꯒꯤ ꯄꯥꯎꯗꯣ ꯋꯥꯔꯤ ꯁꯥꯈ꯭ꯔꯦ꯫ ꯍꯧꯖꯤꯛ ꯄꯨꯂꯤꯁꯇ ꯌꯧꯈ꯭ꯔꯦ꯫ ꯄꯨꯂꯤꯁꯁꯤꯡꯅ ꯀꯟꯅ ꯊꯤꯔꯤ ꯍꯥꯏ꯫ ꯈꯔ ꯆꯦꯛꯁꯤꯟꯅ ꯂꯩꯕꯤꯕꯅ ꯐꯠꯇ꯭ꯔꯥ?" "ꯑꯗꯨꯒꯤꯗꯤ ꯃꯊꯧ ꯇꯥꯗꯦꯅꯦ꯫ ꯃꯈꯣꯏꯅ ꯊꯤꯔꯤꯕ ꯅꯨꯄꯤ ꯃꯆꯥꯁꯤ ꯑꯩꯒꯤ ꯑꯣꯏꯈ꯭ꯔꯕꯗꯤ ꯃꯁꯥꯅ ꯑꯗꯨꯝ ꯑꯩꯒꯤ ꯈꯨꯠꯇ ꯇꯥꯔꯒꯗꯕꯅꯤ꯫ ꯃꯗꯨꯒꯤ ꯋꯥ ꯑꯩꯉꯣꯟꯗ ꯊꯣꯏꯗꯣꯛꯇꯦ꯫" "ꯑꯗꯨꯕꯨ ꯕꯣꯁ, ꯍꯌꯦꯡ ꯅꯨꯄꯤ ꯃꯁꯥꯅ ꯌꯥꯗꯦꯅ ꯍꯥꯏꯔꯗꯤ, ꯃꯔꯩ ꯌꯦꯠꯂꯛꯑꯗꯤ?" "ꯃꯔꯩ ꯍꯥꯏꯕꯨ ꯀꯩꯅꯣ? ꯃꯥ ꯅꯨꯄꯤꯅꯤ, ꯑꯗꯨꯁꯨ ꯃꯩꯇꯩ ꯅꯨꯄꯤ꯫ ꯃꯁꯥꯒꯤ ꯏꯖꯠ ꯀꯟꯅꯕ ꯍꯣꯠꯅꯔꯛꯄꯗ ꯂꯥꯁꯇ ꯑꯩꯒꯤ ꯈꯨꯠꯇ ꯑꯗꯨꯝ ꯇꯥꯔꯗꯧꯅꯤ꯫ ꯃꯥꯕꯨ ꯑꯩꯒꯤ ꯑꯣꯏꯈ꯭ꯔꯦ ꯈꯪꯂꯕꯗꯤ ꯈꯥꯕꯅꯁꯨ ꯃꯥꯕꯨ ꯍꯟꯅ ꯌꯦꯡꯂꯛꯀꯗꯕ ꯂꯩꯇ꯭ꯔꯦ꯫ ꯑꯗꯨꯗ..." "ꯌꯥꯔꯦ, ꯋꯥ ꯃꯈꯥ ꯇꯥꯔꯅꯨ꯫ ꯑꯣꯏꯔꯣꯏ ꯄꯥꯔꯣꯏꯗꯕ ꯋꯥꯗ ꯑꯩꯕꯨ ꯃꯇꯝ ꯃꯥꯡꯍꯟꯒꯅꯨ꯫ ꯅꯈꯣꯏꯅ ꯃꯥꯕꯨ ꯑꯩꯉꯣꯟꯗ ꯁꯤꯟꯅꯕꯒꯤ ꯑꯩꯅ ꯁꯦꯜ ꯀꯥꯞꯈꯤꯕꯅꯤ, ꯃꯗꯨꯅ ꯑꯦꯟꯖꯣꯏ ꯇꯧꯔꯨꯔꯣ꯫ ꯃꯈꯥ ꯇꯥꯕ ꯊꯕꯛ ꯑꯩꯅ ꯀꯣꯟꯅ ꯃꯊꯪ ꯃꯊꯪ ꯍꯥꯏꯔꯛꯀꯅꯤ꯫ ꯒ꯭ꯌꯥꯟ ꯇꯥꯕ꯭ꯔꯥ?" "ꯍꯣꯏ ꯕꯣꯁ, ꯑꯗꯨꯗꯤ ꯄꯣꯊꯥꯕꯤꯔꯣ ꯅꯨꯡꯉꯥꯏꯅ꯫" ꯐꯣꯟ ꯊꯝꯈꯤ꯫ ꯋꯤꯜꯁꯟ ꯍꯥꯏꯔꯞ ꯋꯥꯈꯜ ꯇꯧꯈꯤ꯫ ꯑꯗꯨꯗꯒꯤ ꯃꯍꯥꯛ ꯏꯃꯨꯡꯗ ꯆꯪꯂꯛꯂꯦ꯫ ꯃꯥꯒꯤ ꯀꯥꯗ ꯆꯪꯂꯛꯄꯗ ꯉꯁꯥꯏ ꯇꯨꯝꯗꯨꯅ ꯂꯩꯔꯝꯕ ꯊꯣꯏꯕꯤꯗꯣ ꯂꯩꯔꯝꯗ꯭ꯔꯦ꯫ ꯉꯥꯏꯍꯥꯛ ꯑꯗꯨꯗ ꯁ꯭ꯋꯥꯏ ꯂꯥꯎꯈꯤꯗꯨꯅ ꯀꯥ ꯑꯗꯨꯗ ꯀꯣꯏꯂꯩ ꯂꯩꯗꯨꯅ ꯌꯦꯡꯉꯤ꯫ ꯑꯗꯨꯗꯒꯤ ꯊꯣꯔꯛꯇꯨꯅ ꯀꯥ ꯈꯨꯗꯤꯡ ꯆꯪ ꯆꯪꯗꯨꯅ ꯁꯤꯟ ꯊꯨꯡꯅ ꯊꯣꯏꯕꯤꯕꯨ ꯊꯤꯔꯛꯂꯤ꯫ ꯑꯔꯣꯏꯕꯗ ꯃꯊꯣꯜ ꯑꯍꯨꯝ ꯍꯥꯞꯄ ꯌꯨꯝ ꯑꯗꯨꯒꯤ ꯈ꯭ꯋꯥꯏ ꯃꯊꯛꯀꯤ ꯇꯦꯔꯦꯁꯇ ꯀꯥꯔꯛꯄꯗ ꯊꯣꯏꯕꯤ ꯔꯦꯂꯤꯡ ꯂꯩꯔꯤꯕ ꯑꯗꯨꯒꯤ ꯃꯌꯥ ꯅꯛꯅ ꯂꯦꯞꯇꯨꯅ ꯂꯩꯔꯤꯕꯗꯨ ꯎꯔꯤ꯫ ꯋꯤꯜꯁꯟ ꯄꯥꯈꯠꯅ, "ꯊꯣꯏꯕꯤ!" ꯈꯪꯀꯧ ꯀꯧꯈꯤꯕꯅꯤ꯫ ꯊꯣꯏꯕꯤ ꯌꯦꯡꯂꯛꯏ꯫ ꯃꯥꯕꯨ ꯀꯤꯅ ꯌꯦꯡꯗꯨꯅ ꯃꯅꯤꯡꯗ ꯇꯞ ꯅꯛꯁꯤꯟꯅ ꯂꯩꯈꯤ꯫ ꯑꯗꯨꯗ ꯋꯤꯜꯁꯟ ꯇꯞꯅ ꯇꯞꯅ ꯆꯪꯁꯤꯜꯂꯛꯏ꯫ "ꯂꯦꯡꯒꯅꯨ, ꯑꯩ ꯅꯉꯣꯟꯗ ꯀꯩꯁꯨ ꯇꯧꯔꯣꯏ꯫ ꯅꯪ ꯑꯗꯨꯃꯥꯏꯅ ꯇꯧꯒꯅꯨ꯫ ꯐꯠꯇꯦ, ꯌꯥꯝꯅ ꯐꯠꯇꯦ꯫" ꯊꯣꯏꯕꯤ ꯀꯞꯂꯛꯏ꯫ "ꯁꯥ, ꯀꯩꯒꯤꯅꯣ? ꯍꯥ? ꯀꯩꯒꯤꯅꯣ ꯅꯪꯅ ꯑꯩꯕꯨ ꯃꯐꯝꯁꯤꯗ ꯄꯨꯔꯛꯂꯤꯕ?" "ꯑꯩ ꯍꯥꯏꯒꯦꯁꯦ, ꯑꯗꯨꯝ ꯇꯧꯅꯨ꯫ ꯑꯩꯒꯤ ꯋꯥꯁꯦ ꯍꯥꯟꯅ ꯇꯥꯈꯣ꯫ ꯊꯣꯏꯕꯤ, ꯁꯦ꯫" "ꯇꯥꯔꯣꯏ꯫ ꯅꯪꯒꯤ ꯋꯥ ꯑꯩꯅ ꯇꯥꯅꯤꯡꯉꯝꯒꯅꯤ ꯈꯟꯕ꯭ꯔꯥ? ꯅꯪꯒꯤ ꯅꯁꯛ ꯑꯩꯅ ꯎꯅꯤꯡꯗꯦ꯫ ꯅꯪꯒꯤ ꯅꯈꯣꯜꯁꯨ ꯑꯩꯅ ꯇꯥꯅꯤꯡꯕ ꯑꯣꯏꯗꯦ꯫ ꯅꯪꯒꯤ ꯁꯥꯃꯤꯟ ꯏꯁꯥꯗ ꯐꯪꯍꯟꯅꯤꯡꯗꯦ, ꯈꯪꯉꯕ?" ꯋꯤꯜꯁꯟ ꯇꯞꯅ ꯇꯞꯅ ꯋꯥ ꯍꯥꯏꯅ ꯍꯥꯏꯅ ꯆꯪꯁꯤꯜꯂꯛꯂꯒ ꯌꯥꯝꯅ ꯍꯩꯁꯤꯡꯅ ꯂꯦꯞꯂꯤꯕ ꯊꯣꯏꯕꯤꯒꯤ ꯃꯈꯨꯠ ꯈꯨꯗꯥꯡ ꯄꯥꯏꯗꯨꯅ ꯆꯤꯡꯁꯤꯜꯂꯛꯏ꯫ ꯃꯥ ꯇꯞꯅ ꯈꯪꯍꯧꯗ ꯋꯤꯜꯁꯟꯒꯤ ꯃꯇꯧꯗ ꯃꯁꯥ ꯐꯥꯖꯤꯟꯕ ꯉꯝꯗ ꯋꯤꯜꯁꯟꯗ ꯇꯞ ꯅꯞꯁꯤꯜꯂꯤ꯫ ꯊꯣꯏꯕꯤ ꯍꯩꯅꯗ ꯋꯤꯜꯁꯟꯕꯨ ꯏꯟꯊꯣꯛꯀꯦ ꯍꯣꯠꯅꯩ, ꯑꯗꯨꯕꯨ ꯋꯤꯜꯁꯟꯅ ꯍꯦꯟꯅ ꯆꯦꯠꯅ ꯐꯥꯖꯤꯟꯈꯤꯗꯨꯅ ꯃꯥꯕꯨ ꯀꯣꯟꯁꯤꯟꯗꯨꯅ ꯊꯝꯈꯤ꯫ "ꯊꯥꯗꯣꯛ! ꯊꯥꯗꯣꯛ ꯍꯥꯏꯕꯅꯦ! ꯍꯨꯏ! ꯊꯥꯗꯣꯛ ꯍꯥꯏꯕꯅꯦ!" ꯊꯣꯏꯕꯤꯅ ꯂꯥꯎꯔꯤꯕꯗꯣ ꯇꯥꯗꯕꯒꯨꯝ ꯋꯤꯜꯁꯟ ꯊꯣꯏꯕꯤꯕꯨ ꯆꯦꯠꯅ ꯀꯣꯟꯈꯤꯗꯨꯅ ꯃꯈ꯭ꯋꯥꯡ ꯈꯔ ꯀꯣꯟꯊꯔꯞ ꯅꯨꯄꯤ ꯃꯥꯒꯤ ꯅꯥꯞꯄ ꯃꯌꯥ ꯅꯛꯁꯤꯟ ꯆꯤꯔꯣꯜ ꯑꯣꯏꯅ ꯍꯥꯏꯔꯤ, "ꯊꯥꯗꯣꯛꯑꯣꯏ꯫ ꯑꯁꯨꯛ ꯇꯥꯡꯅ ꯐꯪꯕ ꯇꯥꯟꯖꯥ ꯑꯁꯤꯗꯕꯨ ꯑꯩꯅ ꯋꯥꯅ ꯉꯥꯏꯔꯛꯂꯒ ꯉꯁꯤ ꯅꯪꯅ ꯊꯥꯗꯣꯛꯑꯣ ꯍꯥꯏꯔꯒ ꯑꯩꯅ ꯂꯥꯏꯅ ꯅꯪꯕꯨ ꯊꯥꯗꯣꯛꯀꯗꯕ ꯅꯠꯇꯦ꯫ ꯃꯣꯛꯄꯒꯤ ꯃꯍꯨꯠ ꯅꯁꯥ ꯅꯌꯥꯗ ꯆꯪꯖꯧ꯫ ꯑꯗꯨꯗꯗ ꯅꯪ ꯋꯥꯕ ꯐꯒꯅꯤ꯫ ꯊꯣꯏꯕꯤ, ꯁꯦ꯫" ꯍꯥꯏꯅ ꯍꯥꯏꯅ ꯅꯨꯄꯥ ꯃꯥꯒꯤ ꯆꯤꯟꯕꯥꯜ ꯅꯨꯄꯤ ꯃꯥꯒꯤ ꯉꯛꯁꯝ ꯃꯄꯥ ꯇꯝꯅ ꯊꯥꯡꯖꯤꯜꯂꯛꯇꯨꯅ ꯊꯦꯡꯂꯛꯏ꯫ ꯊꯣꯏꯕꯤ ꯍꯩꯅꯗ ꯅꯨꯄꯥ ꯃꯥꯕꯨ ꯏꯟꯊꯣꯛꯅꯕ ꯍꯣꯠꯅꯩ, ꯑꯗꯨꯕꯨ ꯃꯥꯒꯤ ꯄꯥꯝꯕꯣꯝ ꯑꯗꯨꯗ ꯅꯨꯄꯥ ꯃꯥꯒꯤ ꯃꯈꯨꯠ ꯑꯅꯤ ꯆꯦꯠꯅ ꯄꯥꯏꯈ꯭ꯔꯦ꯫ ꯅꯨꯄꯤ ꯃꯥꯒꯤ ꯃꯁꯥꯗꯣ ꯃꯥ ꯇꯝꯅ ꯅꯛꯅ ꯆꯤꯡꯁꯤꯟꯍꯜꯂꯤ, ꯂꯦꯞꯍꯜꯂꯤ꯫ ꯅꯨꯄꯤ ꯃꯥꯁꯨ ꯍꯩꯅꯗ ꯃꯃꯥꯏ ꯂꯩꯊꯣꯛꯇꯨꯅ ꯈꯥꯡꯉꯤ꯫ ꯑꯗꯨꯝꯅ ꯂꯩꯔꯤꯉꯩꯗꯅꯤ ꯇꯨꯡꯂꯣꯝꯗꯒꯤ ꯈꯔ ꯆꯥꯎꯔꯞ ꯇꯧꯕ ꯆꯩ ꯑꯃ ꯄꯥꯏꯁꯤꯜꯂꯛꯇꯨꯅ ꯋꯤꯜꯁꯟꯒꯤ ꯅꯪꯒꯟꯗ ꯕꯣꯞ ꯄꯥꯜꯂꯤ꯫ ꯋꯤꯜꯁꯟ ꯃꯁꯥ ꯉꯥꯛꯄ ꯉꯝꯗ ꯃꯥꯡꯂꯣꯝꯗ ꯈꯪꯆꯠ ꯆꯠꯄꯗ ꯊꯣꯏꯕꯤꯕꯨ ꯀꯣꯟꯁꯤꯟꯗꯨꯅ ꯂꯩꯃꯥꯏꯗ ꯄꯨꯟꯅ ꯇꯨꯁꯤꯟꯈꯤ꯫ ꯋꯤꯜꯁꯟꯅ ꯎꯞꯁꯤꯜꯂꯛꯄꯒꯤ ꯆꯩꯅꯥ ꯑꯗꯨꯒ ꯋꯤꯜꯁꯟꯅ ꯃꯁꯥ ꯅꯛꯅ ꯇꯨꯁꯤꯜꯂꯛꯄꯒꯤ ꯏꯍꯩ ꯍꯩꯅꯗ ꯋꯤꯜꯁꯟꯕꯨ ꯏꯟꯊꯣꯛꯅꯕ ꯍꯣꯠꯅꯩ, ꯑꯗꯨꯕꯨ ꯏꯟꯊꯣꯛꯄ ꯉꯝꯗ꯭ꯔꯦ꯫ ꯃꯇꯥꯡ ꯑꯗꯨꯗ ꯇꯨꯡꯂꯣꯝꯗꯒꯤ ꯋꯤꯜꯁꯟꯕꯨ ꯂꯥꯛꯇꯨꯅ ꯆꯤꯡꯈꯠꯈꯤ꯫ ꯏ ꯀꯥꯔꯕ ꯃꯃꯤꯠ ꯑꯅꯤ ꯏꯉꯥꯡ ꯉꯥꯡꯁꯤꯟꯅ ꯃꯥꯕꯨ ꯁꯥꯎꯅ ꯌꯦꯡꯗꯨꯅ ꯂꯩꯔꯝꯃꯤ ꯈꯥꯕ꯫ ꯈꯥꯕ ꯁꯥꯎꯅ ꯃꯥꯕꯨ ꯌꯦꯡꯗꯨꯅ ꯂꯩꯔꯝꯕꯗꯨ ꯎꯕꯗ ꯋꯤꯜꯁꯟ ꯀꯔꯦꯝꯅꯅ ꯃꯥꯕꯨ ꯌꯦꯡꯗꯨꯅ ꯅꯣꯛꯁꯤꯜꯂꯛꯏ꯫ ꯋꯤꯜꯁꯟꯅ, "ꯂꯣꯟꯅ ꯑꯁꯤꯕ ꯁꯥꯗꯨꯅ ꯍꯤꯡꯕꯗꯨ ꯉꯝꯂꯛꯇ꯭ꯔꯕꯣ? ꯁꯥꯈꯣ ꯀꯩꯅꯣ꯫ ꯑꯁꯤꯕꯒꯤ ꯃꯤꯡꯂꯦꯟ ꯂꯧꯗꯨꯅ ꯍꯣꯁꯄꯤꯇꯥꯜ ꯕꯦꯗ ꯑꯗꯨꯗ ꯇꯨꯝꯗꯨꯅ ꯂꯩꯕ ꯃꯁꯛꯇꯣ ꯑꯩꯗꯤ ꯌꯦꯡꯕ ꯑꯣꯟꯊꯣꯛꯅꯕꯨ ꯅꯨꯡꯉꯥꯏꯅꯦ꯫" ꯈꯥꯕ ꯁꯥꯎꯅ ꯋꯤꯜꯁꯟꯒꯤ ꯃꯃꯥꯏꯗ ꯀꯤꯟ ꯑꯃꯨꯛꯇꯪ ꯊꯤꯟꯖꯤꯟꯈꯤ꯫ ꯋꯤꯜꯁꯟ ꯎꯞꯊꯗꯨꯅ ꯇꯨꯁꯤꯜꯂꯤ꯫ ꯈꯥꯕ ꯑꯃꯨꯛꯁꯨ ꯆꯪꯁꯤꯟꯗꯨꯅ ꯋꯤꯜꯁꯟꯕꯨ ꯆꯤꯡꯈꯠꯂꯤ, ꯑꯗꯨꯒ ꯃꯃꯥꯏꯗ ꯀꯤꯟ ꯍꯟꯖꯤꯟ ꯍꯟꯖꯤꯟ ꯊꯤꯟꯖꯤꯜꯂꯤ꯫ ꯃꯈꯣꯡ ꯈꯣꯡꯕꯥꯡꯗ ꯍꯟꯖꯤꯟ ꯍꯟꯖꯤꯟ ꯀꯥꯎꯁꯤꯜꯂꯤ꯫ ꯋꯤꯜꯁꯟ ꯃꯆꯤꯟꯗꯒꯤ ꯏ ꯑꯣꯔꯛꯂꯤ꯫ ꯃꯀꯣꯛꯇ ꯏ ꯆꯦꯟꯊꯔꯛꯄꯗꯨꯒ ꯂꯣꯏꯅꯅ ꯈꯥꯕꯕꯨ ꯃꯃꯤꯠ ꯈꯥꯅ ꯌꯦꯡꯂꯛꯏ꯫ ꯈꯥꯕ ꯆꯪꯂꯛꯇꯨꯅ ꯋꯤꯜꯁꯟꯒꯤ ꯐꯨꯔꯤꯠ ꯀꯣꯂꯔ ꯄꯥꯏꯈ꯭ꯔꯦ꯫ ꯃꯅꯥꯛ ꯅꯛꯅ ꯆꯤꯡꯁꯤꯟꯗꯨꯅ ꯃꯌꯥ ꯀ꯭ꯔꯛ ꯀ꯭ꯔꯛ ꯂꯥꯎꯅ ꯉꯪꯗꯨꯅ ꯍꯥꯏꯔꯛꯏ, "ꯅꯪꯅ ꯑꯁꯨꯛ ꯁꯥꯒꯤ ꯂꯝꯆꯠ ꯆꯠꯂꯝꯒꯅꯤ ꯍꯥꯏꯕꯗꯤ ꯑꯩꯅ ꯈꯜꯂꯨꯗꯕꯅꯤ꯫ ꯅꯪꯕꯨ ꯃꯔꯨꯞꯃꯛꯅꯤ ꯈꯟꯗꯨꯅ ꯑꯩꯅ ꯌꯥꯝꯅ ꯀꯥ ꯍꯦꯟꯅ ꯊꯥꯖꯔꯨꯗꯨꯅ ꯑꯩꯒꯤ ꯊꯣꯏꯕꯨ ꯅꯐꯝꯗ ꯆꯤꯡꯅꯕ ꯂꯩꯇ ꯁꯤꯟꯅꯔꯝꯕ꯫ ꯑꯗꯨꯒ ꯅꯪꯗꯤ ꯍꯧꯗꯣꯡ ꯂꯝꯕꯣꯏꯕꯒꯤ ꯁꯛꯂꯣꯟ ꯂꯧꯔꯝꯕ꯫ ꯑꯩ ꯂꯩꯅ ꯂꯩꯅ ꯅꯪꯅ ꯑꯩꯒꯤ ꯊꯋꯥꯏꯕꯨ ꯃꯥꯡꯍꯟꯒꯦ ꯍꯣꯠꯅꯔꯕ꯫ ꯑꯩ ꯂꯩꯅ ꯂꯩꯅ ꯅꯪꯅ ꯑꯩꯒꯤ ꯊꯣꯏꯕꯨ ꯏꯐꯝꯗꯒꯤ ꯃꯨꯟꯅꯕ ꯊꯧꯔꯥꯡ ꯁꯤꯟꯕ꯫ ꯑꯁꯣꯟꯕ ꯕꯕꯥꯕꯨ ꯃꯤ ꯅꯦꯛꯇꯨꯅ ꯐꯨꯍꯟꯕ꯫ ꯄꯨꯝꯅꯃꯛ ꯑꯁꯤꯒꯤ ꯗꯟꯗꯤ ꯅꯪ ꯅꯁꯥꯅ ꯌꯥꯅ ꯂꯧꯖꯒꯗꯕꯅꯤ ꯈꯜ꯫" ꯈꯥꯕꯒꯤ ꯋꯥꯍꯩ ꯈꯔꯗ ꯋꯤꯜꯁꯟ ꯍꯦꯟꯅ ꯀꯔꯦꯝꯅꯔꯛꯏ꯫ "ꯑꯩꯅ ꯇꯧꯕ ꯊꯕꯛꯇ ꯅꯪꯅ ꯊꯤꯡꯒꯗꯕ ꯅꯠꯇꯦ꯫ ꯑꯩꯅ ꯄꯥꯝꯕ ꯄꯣꯠꯁꯛꯇ ꯑꯩꯒꯤ ꯑꯣꯏꯕ ꯍꯥꯏꯕꯁꯦ ꯑꯩꯒꯤ ꯑꯆꯦꯠꯄ ꯋꯥꯈꯜꯅꯤ꯫ ꯃꯁꯤ ꯅꯪꯗꯤ ꯂꯥꯏꯔꯗꯅ ꯂꯥꯏ ꯐꯥꯎꯕꯅ ꯍꯥꯏꯔꯕꯗ ꯑꯩꯅ ꯌꯥꯒꯗꯕ ꯂꯩꯇꯦ꯫" "ꯑꯣ, ꯅꯪ ꯌꯥꯝ ꯐꯥꯎꯕꯒꯤ ꯋꯥꯅꯤꯅꯦ ꯍꯥꯏꯁꯤꯅꯗꯤ꯫ ꯅꯪꯒꯤ ꯏꯃꯨꯡꯒꯤ, ꯅꯪꯒꯤ ꯅꯄꯥ ꯒꯨꯟꯗꯥꯗꯨꯒꯤ ꯏꯅꯤ ꯍꯥꯏꯕꯗ ꯅꯪ ꯈꯖꯤꯛꯇꯒ ꯅꯠꯇꯦ, ꯌꯥꯝꯅ, ꯌꯥꯝꯅ ꯍꯦꯛ ꯆꯞ ꯆꯥꯅꯩ꯫ ꯏꯃꯨꯡ ꯑꯗꯨꯗꯒꯤ ꯊꯣꯛꯂꯛꯄꯅꯤ ꯍꯥꯏꯕꯗ ꯅꯣꯞꯇ꯭ꯔꯦ꯫ ꯑꯗꯣ ꯅꯪ ꯀꯩꯗꯧꯒꯦ ꯍꯥꯏꯕꯅꯣ?" ꯋꯤꯜꯁꯟꯒꯤ ꯊꯧꯋꯥ ꯁꯥꯗꯕ ꯋꯥꯉꯥꯡꯅ ꯈꯥꯕꯕꯨ ꯍꯦꯟꯅ ꯁꯥꯎꯍꯜꯂꯤ꯫ ꯑꯗꯨꯕꯨ ꯐꯥꯖꯤꯟꯗꯨꯅ ꯇꯞꯅ ꯍꯥꯏꯔꯛꯏ, "ꯑꯩ ꯂꯩꯔꯤꯉꯩ ꯑꯩꯒꯤ ꯊꯣꯏꯕꯤꯕꯨꯗꯤ ꯅꯪꯅ ꯁꯣꯛꯄ ꯊꯦꯡꯕꯗꯤ ꯂꯥꯏꯔꯗꯅ ꯍꯟꯅ ꯌꯦꯡꯕ ꯐꯥꯎ ꯌꯥꯔꯣꯏ꯫ ꯑꯩꯅ ꯌꯥꯍꯜꯂꯣꯏ꯫" ꯋꯤꯜꯁꯟ ꯄꯦꯟꯅ ꯅꯣꯛꯂꯛꯏ, ꯂꯥꯎ ꯂꯥꯎꯗꯨꯅ꯫ "ꯑꯩꯅ ꯁꯣꯛ ꯊꯦꯡꯂꯝꯂꯗꯤ ꯀꯝꯗꯧꯕ?" ꯋꯤꯜꯁꯟ ꯃꯑꯣꯡꯗ ꯃꯨꯟꯅ ꯌꯦꯡꯂꯗꯨꯅ, "ꯁꯣꯛꯂꯤꯕ ꯅꯈꯨꯠꯇꯨ ꯈꯨꯗꯛꯇ ꯇꯦꯛꯂꯦꯗꯅ꯫" ꯋꯤꯜꯁꯟ ꯎꯁꯤꯠꯇꯅ, "ꯑꯣ, ꯁꯦꯅꯦ, ꯁꯦꯅꯦ, ꯁꯦ, ꯊꯨꯗꯦꯛꯑꯣꯁꯦ꯫ ꯀꯩ ꯀꯥꯟꯗꯕꯗ ꯉꯝꯁꯨ ꯉꯝꯃꯣꯏꯗꯧꯗ ꯉꯥꯡ ꯁꯛ ꯇꯧꯔꯤꯅꯣ?" ꯋꯤꯜꯁꯟ ꯇꯞꯅ ꯈꯥꯕꯒꯤ ꯅꯥꯛꯇ ꯆꯪꯁꯤꯜꯂꯛꯏ, ꯑꯗꯨꯒ ꯅꯥꯁꯣꯟꯅꯅ ꯈꯥꯕꯅ ꯆꯥꯛꯂꯁꯅꯨ ꯃꯇꯥꯒꯨꯝ ꯇꯞꯅ ꯍꯥꯏꯔꯛꯏ, "ꯑꯁꯦꯡꯕ ꯑꯆꯨꯝꯕꯗꯣ ꯍꯥꯏꯒꯦ ꯇꯥꯎ꯫ ꯅꯪ ꯂꯥꯛꯇ꯭ꯔꯤꯉꯩ ꯀꯣ, ꯉꯁꯥꯏ ꯃꯥꯕꯨ ꯏꯅꯥꯛꯇ ꯄꯨꯔꯛꯄꯗ ꯑꯩ ꯑꯩꯅ ꯀꯔꯤ ꯇꯧꯒꯦ ꯅꯪ ꯈꯪꯕ꯭ꯔꯥ? ꯍꯥꯏꯒꯦ ꯇꯥꯎ, ꯃꯨꯟꯅ ꯇꯥꯎ꯫" ꯈꯥꯕ ꯃꯃꯤꯠ ꯈꯥꯅ ꯋꯤꯜꯁꯟꯕꯨ ꯌꯦꯡꯂꯛꯏ꯫ ꯋꯤꯜꯁꯟ ꯊꯋꯥ ꯁꯥꯗ ꯋꯥ ꯃꯈꯥ ꯇꯥꯏ꯫ "ꯃꯥꯒꯤ ꯁꯝꯂꯥꯡ ꯑꯩꯅ ꯁꯦꯝꯈꯤ, ꯑꯩꯅ ꯈꯣꯏꯒꯠꯈꯤ꯫ ꯃꯥꯒꯤ ꯇꯅꯧꯔꯕꯤ ꯈꯨꯠꯁꯥ ꯑꯩꯅ ꯆꯦꯠꯅ ꯄꯥꯏꯈꯤ, ꯁꯣꯛꯈꯤ꯫ ꯃꯥꯒꯤ ꯃꯃꯥꯏ, ꯃꯃꯤꯠ, ꯃꯔꯥꯏꯕꯛ, ꯃꯆꯤꯟ ꯑꯩꯒꯤ ꯆꯤꯟꯕꯥꯜꯅ ꯑꯃꯃꯝꯇ ꯑꯣꯏꯅ ꯄꯦꯟꯅ ꯊꯦꯡꯈꯤ꯫ ꯃꯥꯕꯨ ꯑꯩꯅ ꯆꯦꯠꯅ ꯀꯣꯟꯗꯨꯅ ꯊꯝꯈꯤ꯫ ꯃꯥ ꯑꯩ ꯐꯃꯨꯡ ꯑꯃꯠꯇꯗ ꯄꯨꯟꯅ ꯇꯨꯝꯃꯤꯟꯅꯈꯤ꯫ ꯑꯩꯒꯤ ꯄꯥꯝꯕꯣꯝꯗ ꯃꯥꯕꯨ ꯃꯣꯟ ꯈꯥꯡꯅꯍꯟꯈꯤ꯫ ꯃꯥꯗꯤ ꯑꯩꯒꯤꯅꯤ, ꯑꯩꯒꯤ꯫ ꯍꯥꯏꯕꯤꯒꯦ ꯇꯥꯖꯧ ꯈꯥꯕ, ꯊꯣꯏꯕꯤ ꯑꯩꯒꯤꯅꯤ, ꯑꯩꯒꯤ, ꯑꯩ ꯈꯛꯇꯒꯤ꯫" ꯋꯥ ꯃꯈꯥ ꯇꯥꯈꯤꯗ꯭ꯔꯦ꯫ ꯈꯥꯕ ꯀꯗꯣꯝꯗꯒꯤꯅꯣ ꯈꯪꯗ ꯊꯥꯡ ꯁꯣꯔꯤ ꯑꯃ ꯁꯠꯇꯣꯛꯂꯛꯇꯨꯅ ꯃꯊꯣꯡ ꯈꯪꯗ ꯍꯥꯏꯔꯛꯄꯗ ꯋꯤꯜꯁꯟꯒꯤ ꯃꯤꯠꯄꯥꯟꯗꯒꯤ ꯂꯩ ꯑꯣꯏꯅ ꯆꯤꯟꯕꯥꯜ ꯃꯈꯥ ꯈꯗꯥꯡ ꯐꯥꯎꯅ ꯆꯤꯡꯂꯛꯄꯗ ꯏ ꯕ꯭ꯔꯤꯠ ꯀꯥꯞꯇꯨꯅ ꯃꯍꯥꯛꯀꯤ ꯃꯥꯏꯊꯣꯡꯗ ꯏꯔꯤꯛ ꯈꯔ ꯆꯣꯡꯂꯛꯇꯨꯅ ꯇꯩꯔꯔꯦ꯫ ꯃꯤꯀꯨꯞ ꯑꯃ ꯄꯟꯊꯥꯗ ꯋꯤꯜꯁꯟ ꯑꯅꯥꯕ ꯈꯥꯡ ꯂꯥꯎꯗꯨꯅ ꯃꯈꯨꯠ ꯐꯟꯗꯣꯔꯛꯄꯗ ꯈꯥꯕꯅ ꯃꯈꯨꯠ ꯑꯗꯨ ꯐꯥꯈ꯭ꯔꯦ꯫ ꯑꯗꯨꯒ ꯑꯃꯨꯛꯀꯤ ꯈꯨꯠꯂꯩꯗ ꯋꯤꯜꯁꯟꯒꯤ ꯃꯈꯨꯠ ꯑꯗꯣ ꯀ꯭ꯔꯛ ꯀ꯭ꯔꯛ ꯂꯥꯎꯅ ꯂꯩꯁꯤꯟ ꯊꯨꯗꯦꯛꯄ ꯍꯧꯔꯛꯂꯦ꯫ ꯃꯇꯧ ꯄꯨꯝꯕ ꯎꯔꯤꯕ ꯊꯣꯏꯕꯤ ꯃꯁꯥ ꯂꯦꯞꯄ ꯉꯝꯗ ꯇꯧꯔꯤꯕ ꯎꯔꯤꯕ ꯄꯨꯝꯕꯗꯣ ꯃꯁꯥ ꯂꯦꯛꯊꯈ꯭ꯔꯦ, ꯂꯩꯃꯥꯏꯗ ꯍꯥꯏꯊꯈ꯭ꯔꯦ꯫ ꯁꯣꯝꯗꯅ ꯊꯣꯏꯕꯤꯒꯤ ꯐꯣꯟꯒꯤ ꯂꯣꯀꯦꯁꯟ ꯌꯦꯡꯗꯨꯅ ꯂꯥꯛꯈꯤꯕ ꯄꯔꯂꯤꯟꯒꯤ ꯇꯤꯝꯗꯣ ꯃꯐꯝ ꯑꯃꯗ ꯊꯨꯡꯂꯔꯦ꯫ ꯉꯁꯥꯏ ꯊꯣꯏꯕꯤꯕꯨ ꯐꯥꯕ ꯌꯥꯎꯈꯤꯕ ꯅꯨꯄꯥꯁꯤꯡꯗꯣ ꯅꯤꯁꯥ ꯁꯤꯖꯤꯟꯅꯗꯨꯅ ꯂꯩꯕ ꯊꯦꯡꯅꯔꯦ꯫ ꯊꯣꯏꯕꯤ ꯐꯥꯅꯕ ꯍꯣꯠꯅꯈꯤꯕꯗ ꯉꯁꯥꯏꯒꯤ ꯅꯨꯄꯥ ꯑꯗꯨꯒꯤ ꯄꯣꯀꯦꯠꯇ ꯊꯣꯏꯕꯤꯒꯤ ꯃꯣꯕꯥꯏꯜ ꯑꯗꯣ ꯌꯥꯎꯕ ꯊꯦꯡꯅꯔꯦ꯫ ꯉꯁꯥꯏ ꯑꯐꯥ ꯑꯄꯨꯟ ꯇꯧꯕꯗ ꯊꯣꯏꯕꯤꯒꯤ ꯃꯈꯨꯠꯇ ꯄꯥꯏꯈꯤꯕ ꯃꯣꯕꯥꯏꯜ ꯑꯗꯣ ꯃꯈꯣꯏ ꯀꯅꯥꯅꯁꯨ ꯎꯍꯧꯗ꯭ꯔ ꯃꯥꯜꯂꯦ꯫ ꯑꯗꯨꯒ ꯁꯣꯏꯕꯗꯒꯤ ꯊꯣꯏꯕꯤꯅ ꯅꯥꯟꯊꯣꯛꯅꯕ ꯃꯨꯛꯅꯔꯛꯄꯗ ꯊꯣꯏꯕꯤꯒꯤ ꯃꯈꯨꯠꯇꯒꯤ ꯃꯣꯕꯥꯏꯜ ꯑꯗꯣ ꯇꯥꯈꯤꯕꯗ ꯚꯥꯞ ꯑꯣꯏꯗ ꯅꯨꯄꯥ ꯑꯗꯨ ꯃꯥꯒꯤ ꯃꯣꯕꯥꯏꯜ ꯑꯣꯏꯔꯕꯣꯏ ꯈꯟꯗꯨꯅ ꯈꯣꯝꯒꯠꯇꯨꯅ ꯃꯥꯒꯤ ꯄꯣꯀꯦꯠꯇ ꯍꯥꯞꯈꯤꯕꯅꯤ꯫ ꯑꯗꯨꯕꯨ ꯊꯣꯏꯕꯤꯒꯤ ꯃꯣꯕꯥꯏꯜ ꯑꯗꯨ ꯑꯣꯏꯔꯝꯂꯦ꯫ ꯄꯨꯂꯤꯁꯁꯤꯡꯅ ꯀꯣꯏꯁꯤꯟꯈ꯭ꯔꯕꯗ ꯅꯥꯟꯊꯣꯛꯅꯕ ꯎꯄꯥꯏ ꯂꯩꯈꯤꯗ꯭ꯔꯦ꯫ ꯋꯥꯔꯤ ꯄꯨꯝꯕ ꯂꯤꯕꯗ ꯇꯥꯔꯦ꯫ ꯃꯁꯥ ꯃꯁꯥꯕꯨ ꯀꯟꯖꯅꯕ ꯎꯄꯥꯏ ꯊꯤꯔꯛꯄꯗ ꯑꯁꯦꯡꯕ ꯑꯆꯨꯝꯕ ꯍꯥꯏꯕꯗ ꯇꯥꯈ꯭ꯔꯦ꯫ ꯑꯗꯨꯅ ꯋꯥꯔꯤ ꯄꯨꯝꯕ ꯍꯥꯏꯔꯦ ꯇꯝꯂꯤ꯫ ꯈꯨꯗꯛꯇ ꯅꯨꯄꯥꯁꯤꯡ ꯑꯗꯨꯅ ꯍꯥꯏꯔꯛꯄ ꯃꯐꯝ ꯑꯗꯨ ꯇꯝꯅ ꯂꯥꯛꯄꯗ ꯎꯔꯦ ꯃꯗꯨꯗꯤ ꯌꯨꯝ ꯑꯗꯨꯒꯤ ꯃꯇꯣꯟꯗ ꯋꯤꯜꯁꯟ ꯂꯩꯃꯥꯏꯗ ꯇꯥꯗꯨꯅ ꯂꯩꯕꯗꯣ꯫ ꯃꯐꯝ ꯑꯗꯨꯗ ꯀꯅꯥꯁꯨ ꯂꯩꯔꯝꯗ꯭ꯔꯦ, ꯋꯤꯜꯁꯟꯒꯤ ꯁꯣꯛꯂꯕ ꯍꯛꯆꯥꯡ ꯑꯗꯨ ꯅꯠꯇꯅ꯫ ꯈꯨꯗꯛꯇ ꯋꯤꯜꯁꯟꯒꯤ ꯍꯛꯆꯥꯡ ꯂꯧꯈꯠꯈ꯭ꯔꯦ꯫ ꯃꯄꯥ ꯒꯨꯟꯗꯥ ꯖꯨꯒꯦꯟꯗ꯭ꯔꯣꯗꯨ ꯃꯊꯥ ꯁꯥꯔꯤ꯫ ꯃꯆꯥꯕꯨ ꯇꯝꯊꯤꯅ ꯐꯨꯔꯝꯂꯦ, ꯍꯥꯠꯅꯕ ꯇꯧꯔꯝꯂꯦ꯫ ꯃꯆꯥꯕꯨ ꯑꯁꯨꯛ ꯊꯤꯅ ꯇꯝꯊꯤꯅ ꯐꯨꯗꯨꯅ ꯊꯝꯕꯤꯔꯝꯕ ꯃꯤꯁꯛ ꯑꯗꯨ ꯄꯨꯊꯣꯛꯄ ꯉꯝꯕ ꯃꯤꯁꯛꯇ ꯑꯆꯧꯕ ꯁꯦꯟꯐꯝ ꯁꯤꯟꯅꯒꯅꯤ ꯍꯥꯏꯗꯨꯅ ꯂꯥꯎꯊꯣꯛꯂꯤ꯫ ꯑꯗꯨꯕꯨ ꯀꯦꯁ ꯑꯗꯨ ꯄꯔꯂꯤꯟꯅ ꯄꯥꯏꯈꯤꯕꯅ ꯑꯃꯗꯤ ꯃꯅꯥꯎꯅ ꯇꯧꯕꯅꯤ ꯈꯪꯂꯗꯨꯅ ꯃꯅꯥꯎꯒꯤ ꯑꯔꯣꯟꯕꯗꯣ ꯍꯥꯏꯗꯣꯛꯈꯤꯗ꯭ꯔꯤ꯫ ꯑꯣꯏꯅ ꯑꯗꯨꯝ ꯃꯥꯅ ꯑꯃꯨꯛ ꯍꯣꯁꯄꯤꯇꯥꯜꯗ ꯂꯩꯔꯤꯕ ꯋꯤꯜꯁꯟ ꯑꯃꯗꯤ ꯃꯥꯒꯤ ꯃꯄꯥ ꯖꯨꯒꯦꯟꯗ꯭ꯔꯣꯒꯤ ꯃꯊꯛꯇ ꯑꯦꯇꯦꯝ ꯇꯨ ꯃꯔꯗꯔꯗ ꯀꯦꯁ ꯐꯥꯏꯜ ꯑꯃ ꯇꯧꯔꯦ꯫ ꯃꯅꯥꯎ ꯈꯥꯕꯕꯨ ꯍꯥꯠꯅꯕ ꯍꯣꯠꯅꯕꯗ ꯃꯇꯝ ꯑꯃꯗ ꯔꯤꯄꯣꯔꯇꯔ ꯈꯥꯒꯦꯝꯕꯅ ꯂꯣꯟꯅ ꯂꯧꯍꯧꯕ ꯚꯤꯗꯤꯑꯣ ꯐꯨꯇꯦꯖ ꯑꯃ ꯄꯨꯊꯣꯔꯛꯂꯤ꯫ ꯊꯣꯏꯕꯤꯕꯨ ꯐꯥꯕꯗ ꯆꯦꯟꯅꯕ ꯃꯤꯁꯛꯁꯤꯡ ꯑꯗꯨꯒꯤ ꯑꯆꯨꯝꯕ ꯋꯥꯔꯣꯜꯒꯤ ꯚꯣꯏꯁ ꯔꯦꯀꯣꯔꯗꯇꯨꯁꯨ ꯄꯨꯊꯣꯔꯛꯂꯤ꯫ ꯈꯥꯕ ꯍꯤꯡꯗꯦ꯫ ꯂꯣꯟꯅ ꯅꯍꯥꯟꯗꯒꯤ ꯂꯥꯌꯦꯡꯗꯨꯅ ꯂꯥꯛꯄꯅꯤ ꯍꯥꯏꯕꯅꯆꯤꯡꯕ ꯋꯥꯍꯩ ꯀꯌꯥ ꯐꯣꯡꯗꯣꯔꯛꯂꯤ꯫ ꯑꯔꯣꯏꯕꯗ ꯀꯣꯔꯠꯅ ꯔꯥꯏ ꯇꯥꯔꯦ꯫ This court hereby pronounce its final judgment. ꯃꯌꯥꯡꯂꯝꯕꯝ ꯈꯥꯕꯕꯨ ꯍꯥꯠꯅꯕ ꯍꯣꯠꯅꯔꯝꯕ ꯑꯃꯗꯤ ꯅꯨꯄꯤ ꯃꯁꯥꯅ ꯌꯥꯗ ꯐꯥꯔꯨꯕ ꯋꯤꯜꯁꯟ ꯅꯣꯡꯊꯣꯝꯕꯝꯒꯤ ꯃꯊꯛꯇ ꯁꯤꯔꯤꯕ ꯃꯔꯥꯜ ꯑꯁꯤꯒꯤ ꯄ꯭ꯔꯨꯐ ꯐꯦꯛ ꯑꯃꯗꯤ ꯋꯤꯠꯅꯦꯁꯁꯤꯡꯒꯤ ꯄꯥꯎꯗꯝ ꯈꯔ ꯇꯥꯔꯕ ꯃꯇꯨꯡꯗ ꯀꯣꯔꯠꯅ ꯐꯥꯏꯅꯦꯜ ꯗꯤꯁꯤꯖꯟ ꯄꯤꯖꯔꯤ꯫ ꯏꯟꯗꯤꯌꯟ ꯄꯦꯅꯥꯜ ꯀꯣꯗ ꯁꯦꯛꯁꯟ 307ꯒꯤ ꯃꯈꯥꯗ ꯃꯤ ꯍꯥꯠꯅꯕ ꯍꯣꯠꯅꯔꯝꯕ ꯑꯃꯗꯤ ꯅꯨꯄꯤꯕꯨ ꯃꯁꯥꯅ ꯌꯥꯗ ꯐꯥꯗꯨꯅ ꯑꯣꯠ ꯅꯩꯕꯒꯤ ꯊꯕꯛ ꯆꯠꯊꯔꯝꯕ ꯋꯤꯜꯁꯟ ꯅꯣꯡꯊꯣꯝꯕꯝ ꯆꯍꯤ 10 ꯖꯦꯜꯗ ꯂꯩꯕꯒꯤ ꯐꯥꯗꯣꯛ ꯇꯥꯔꯤ꯫ Now this case is closed. After 1 years, ꯂꯨꯍꯣꯡ ꯂꯣꯏꯔꯛꯄꯒꯤ ꯅꯤꯄꯥ ꯃꯌꯨꯝꯗꯣ ꯑꯃꯗ ꯑꯃꯨꯛ, ꯑꯃꯗ ꯑꯃꯨꯛ ꯀꯣꯏꯆꯦꯟ ꯆꯦꯟꯅꯩ꯫ ꯕꯣꯔ ꯃꯃꯥꯟꯅꯕꯁꯤꯡꯅ ꯕꯣꯔ ꯑꯣꯏꯔꯤꯕ ꯑꯗꯨ ꯃꯍꯤ ꯃꯅꯥꯏ ꯈꯔ ꯊꯛꯁꯤꯟꯅꯕ ꯀꯟꯅ ꯍꯣꯠꯅꯔꯤ꯫ ꯕꯣꯔ ꯑꯗꯨ ꯀꯣꯏꯆꯦꯟ ꯆꯦꯜꯂꯤ, ꯂꯩꯊꯣꯛꯅꯕ ꯍꯣꯠꯅꯩ꯫ ꯎꯄꯥꯏ ꯎꯄꯥꯏ ꯂꯩꯇꯦ ꯑꯗꯨꯕꯨ ꯕꯣꯔ ꯃꯃꯥꯟꯅꯕꯅ ꯉꯝꯈ꯭ꯔꯦ꯫ ꯒ꯭ꯂꯥꯁ ꯑꯃ ꯇꯥꯁꯤꯟꯈ꯭ꯔꯦ꯫ ꯑꯍꯦꯟꯕꯗꯤ ꯇꯧꯖꯔꯣꯏ ꯍꯥꯏꯔꯝꯃꯤ꯫ ꯆꯥꯛ ꯆꯥꯔꯝꯗꯥꯏꯒꯤ ꯃꯃꯥꯅ ꯀꯧꯔꯛꯄꯗꯣ ꯇꯥꯕꯗ ꯈꯥꯕ ꯆꯪꯂꯛꯂꯦ꯫ ꯃꯥꯒꯤꯗꯤ ꯍꯥꯏꯗꯨꯅ ꯊꯤꯔꯤꯕ ꯆꯥꯛ ꯑꯗꯣ ꯆꯥꯕ ꯍꯧꯔꯛꯄꯗ ꯃꯇꯩꯃ ꯑꯍꯜꯅ ꯍꯥꯏꯔꯛꯏ, "ꯕꯨꯡꯉꯣꯆꯥ, ꯆꯥꯛꯇꯣ ꯊꯣꯏꯕꯤꯒꯤꯁꯨ ꯈꯔ ꯊꯝꯂꯝꯃꯨ꯫ ꯅꯪꯒꯤ ꯑꯔꯦꯝꯕꯗꯣ ꯃꯥꯁꯨ ꯆꯥꯗꯧꯔꯤꯕꯅꯤ ꯑꯃꯨꯛ꯫" ꯈꯥꯕ ꯈꯨꯝꯗꯦ, ꯃꯥꯒꯤ ꯆꯥꯐꯝ ꯊꯣꯛꯄ ꯆꯥꯏ꯫ ꯂꯣꯏꯔꯛꯄꯗ ꯄꯨꯈꯝ ꯑꯗꯨꯗ ꯏꯁꯤꯡ ꯖꯣ ꯍꯩꯖꯤꯟꯗꯨꯅ ꯃꯈꯨꯠ ꯍꯥꯝꯃꯤ꯫ ꯃꯇꯩꯃ ꯑꯍꯜꯅ, "ꯏꯍꯦ, ꯀꯩꯅꯣ ꯇꯧꯔꯤꯗꯨꯕꯨ ꯏꯕꯨꯡꯉꯣꯆꯥ? ꯍꯥꯏꯔꯤꯁꯤ ꯇꯥꯗꯕꯒꯨꯝ ꯅꯪꯒꯤ ꯑꯔꯦꯝꯕꯗꯣ ꯊꯣꯏꯕꯤꯅ ꯑꯃꯨꯛ ꯆꯥꯒꯗꯣꯏꯅꯦ ꯍꯥꯏꯔꯒ?" ꯈꯥꯕꯅ, "ꯀꯩꯒꯤꯅꯣ ꯑꯩꯒꯤ ꯑꯔꯦꯝꯕ ꯄꯤꯖꯗꯣꯏꯁꯦ? ꯆꯥꯛ ꯑꯇꯩ ꯂꯩꯇ꯭ꯔꯕꯣ?" ꯃꯃꯥ ꯆꯪꯂꯛꯇꯨꯅ, "ꯍꯦ, ꯆꯠꯅꯕꯤꯅꯤ ꯃꯁꯤ, ꯆꯠꯅꯕꯤ꯫ ꯍꯥꯏꯅ ꯍꯥꯏꯅ ꯊꯣꯛꯄ ꯑꯃ ꯇꯧꯔꯤꯁꯤꯕꯨ ꯀꯩꯒꯤꯅꯣ ꯍꯥꯏꯕꯅꯤꯗ?" "ꯑꯩꯅ ꯌꯥꯝ ꯅꯨꯡꯁꯤꯖꯕꯤ, ꯑꯩꯒꯤ ꯅꯨꯄꯤ ꯑꯣꯏꯒꯦ, ꯑꯩꯒꯤ ꯊꯃꯣꯏꯒꯤ ꯃꯍꯥꯔꯥꯅꯤ ꯑꯣꯏꯍꯟꯒꯦ ꯍꯥꯏꯗꯨꯅ ꯄꯨꯔꯛꯂꯤꯕ ꯑꯩꯒꯤ ꯅꯨꯄꯤ ꯑꯁꯤꯅ ꯑꯍꯥꯟꯕ ꯑꯩꯒꯤ ꯌꯨꯝꯁꯤꯗ ꯂꯥꯛꯄ ꯅꯨꯃꯤꯠ ꯑꯁꯤꯗ ꯑꯩꯒꯤ ꯂꯨꯈꯥꯛ ꯄꯤꯖꯗꯣꯏꯕ? ꯅꯠꯇꯦ, ꯄꯨꯟꯅ ꯆꯥꯃꯤꯟꯅꯕꯁꯨ ꯅꯠꯇꯦ꯫ ꯅꯨꯡꯁꯤꯃꯟꯗꯅ ꯅꯥꯟ ꯅꯥꯟꯗꯨꯅ ꯊꯝꯒꯗꯕ ꯑꯩꯒꯤ ꯅꯨꯄꯤꯁꯤꯗ ꯑꯩꯅ ꯆꯥꯕꯒꯤ ꯑꯔꯦꯝꯕ ꯂꯨꯈꯥꯛꯁꯤꯃꯗꯤ ꯑꯩꯅ ꯄꯤꯖꯅꯤꯡꯗꯦ꯫" "ꯍꯦ, ꯆꯠꯅꯕꯤꯅꯤꯅꯦ ꯃꯁꯦ꯫ ꯃꯁꯤ ꯉꯥꯎꯇ꯭ꯔꯪ ꯐꯩꯇ꯭ꯔꯪ ꯑꯃ ꯏꯇꯧ ꯍꯦꯛ ꯇꯧꯔꯗꯅ꯫ ꯅꯌꯥꯝꯕꯁꯤꯡꯁꯤꯒ ꯃꯥꯟꯅꯗꯦ꯫ ꯃꯀꯣꯛꯁꯦ ꯀꯩꯅꯣꯝ ꯇꯧꯏꯅꯦ ꯃꯁꯦ꯫" "ꯁꯤꯗꯤ ꯃꯤ ꯃꯤꯗꯨꯒꯤ ꯃꯈꯥ ꯄꯣꯜꯂꯦ, ꯏꯃꯥ꯫ ꯑꯩꯕꯨ ꯇꯥꯃꯣꯆꯧ ꯇꯌꯥꯏ ꯂꯧ ꯍꯥꯏꯕꯗꯨꯗꯤ ꯀꯗꯥꯏꯗꯒꯤ ꯌꯥꯔꯅꯤ ꯍꯥꯏꯒꯦ? ꯉꯁꯤꯇ ꯂꯥꯛꯂꯤꯕ ꯑꯩꯒꯤ ꯅꯨꯄꯤꯁꯤ ꯑꯩꯒꯤ ꯂꯨꯈꯥꯛ ꯄꯤꯖꯕꯗꯣ ꯃꯥꯅꯗꯤ ꯀꯩꯁꯨ ꯈꯟꯈꯤꯗꯕ ꯌꯥꯏ, ꯑꯗꯨꯕꯨ ꯑꯩꯅꯗꯤ ꯈꯜꯂꯤ꯫" "ꯇꯧꯔꯣꯍꯦ ꯅꯪꯅ ꯊꯣꯛꯄ꯫ ꯑꯩ ꯋꯥꯒꯁꯦ ꯉꯥꯡꯖꯔꯔꯣꯏ꯫" ꯃꯃꯥꯗꯣ ꯎꯄꯥꯏ ꯂꯩꯇ꯭ꯔꯗꯨꯅ ꯊꯣꯛꯈ꯭ꯔꯦ, ꯈꯥꯕꯒꯤ ꯆꯤꯟ ꯄꯥꯅꯕ ꯉꯝꯂꯔꯣꯏ ꯈꯪꯂꯗꯨꯅ꯫ ꯊꯣꯏꯕꯤꯁꯨ ꯆꯥꯛ ꯄꯤꯖꯊꯣꯛꯂꯦ, ꯊꯕꯛ ꯌꯥꯎꯒꯦ ꯍꯥꯏꯔꯨꯏ, ꯑꯗꯨꯕꯨ ꯌꯥꯗ꯭ꯔꯦ, ꯃꯌꯥꯝꯅ ꯇꯥꯟꯈꯠꯂꯛꯂꯦ꯫ ꯀꯥꯗ ꯆꯪꯂꯛꯇꯨꯅ ꯃꯃꯥꯏ ꯃꯃꯤꯠ ꯇꯥꯊꯣꯛꯂꯗꯨꯅ ꯅꯥꯏꯠ ꯀ꯭ꯔꯤꯝ ꯇꯩꯔꯤꯉꯩ ꯈꯥꯕ ꯆꯪꯂꯛꯇꯨꯅ ꯐꯃꯨꯡ ꯃꯆꯤꯗ ꯐꯝꯊꯩ꯫ ꯇꯧꯔꯤꯕꯗꯨ ꯌꯦꯡꯅ ꯌꯦꯡꯅ ꯈꯥꯕ ꯅꯣꯛꯐꯦꯠ ꯇꯧꯏ꯫ ꯊꯣꯏꯕꯤ ꯈꯥꯕꯗ ꯀꯤꯔꯨꯞ ꯌꯦꯡꯗꯨꯅ, "ꯀꯩꯗꯧꯔꯒꯦ?" ꯃꯉꯛ ꯇꯞꯅ ꯍꯥꯏꯔꯛꯏ, ꯀꯔꯤꯁꯨ ꯇꯧꯗꯦ ꯍꯥꯏꯕꯒꯨꯝ꯫ ꯊꯣꯏꯕꯤ ꯆꯥꯏꯔꯤꯕ ꯄꯣꯠꯆꯩ ꯐꯤꯔꯣꯜꯁꯤꯡꯗꯨ ꯊꯨꯞꯆꯤꯟꯗꯨꯅ ꯂꯩꯔꯤꯕꯗꯣ ꯌꯦꯡꯂꯒ ꯈꯥꯕ ꯇꯞꯅ ꯋꯥ ꯉꯥꯡꯂꯛꯏ꯫ "ꯃꯃꯣ, ꯑꯗꯨꯗꯣ ꯃꯇꯝꯁꯦ ꯊꯦꯡꯉꯦ꯫ ꯍꯌꯦꯡꯗꯤ ꯉꯟꯅ ꯑꯃꯨꯛ ꯍꯧꯒꯠꯀꯦ ꯍꯥꯏꯔꯅꯤ, ꯃꯧ ꯑꯅꯧꯕꯤ ꯑꯣꯏꯔꯕꯅꯤꯅ꯫" ꯊꯣꯏꯕꯤ ꯅꯣꯛꯐꯦꯠꯇꯃꯛ ꯇꯧꯔꯛꯏ꯫ ꯋꯥ ꯉꯥꯡꯂꯛꯇ꯭ꯔꯤ꯫ ꯈꯥꯕꯅ, "ꯑꯣꯏ, ꯅꯨꯄꯤ, ꯇꯥꯗ꯭ꯔꯣ? ꯃꯇꯝ ꯊꯦꯡꯍꯟꯕ ꯐꯠꯇꯦ꯫" "ꯌꯥꯔꯦ, ꯇꯨꯝꯕ ꯍꯧꯔꯣ, ꯊꯦꯡꯉꯦ꯫" "ꯑꯁ, ꯅꯪ ꯀꯩꯗꯧꯍꯧꯈꯤꯒꯦ ꯍꯥꯏꯕꯅꯣ? ꯂꯥꯛꯑꯣ, ꯄꯨꯟꯅ ꯇꯨꯝꯂꯁꯤ꯫" "ꯀꯩꯅꯣ, ꯑꯍꯤꯡꯁꯤꯗ ꯁꯪꯒꯠ ꯁꯪꯒꯠꯇꯅ ꯋꯥꯒ ꯉꯥꯡꯂꯛꯏꯁꯤꯅ?" ꯊꯣꯏꯕꯤꯒꯤ ꯃꯑꯣꯡꯗ ꯍꯥꯏꯐꯦꯠ ꯌꯦꯡꯉꯤ, ꯑꯗꯨꯒ ꯇꯞꯅ ꯍꯥꯏꯔꯛꯏ, "ꯇꯧꯗꯧ ꯊꯕꯛ ꯂꯩꯔꯗꯤ ꯁꯠ ꯁꯠ ꯇꯧꯊꯣꯛꯄ ꯐꯩ ꯍꯥꯏꯕꯅꯤꯗ꯫" ꯈꯥꯕ ꯐꯝꯂꯝꯕꯗꯒꯤ ꯄ꯭ꯔꯞ ꯄ꯭ꯔꯞ ꯂꯥꯛꯇꯨꯅ ꯊꯣꯏꯕꯤꯒꯤ ꯃꯈꯨꯠ ꯄꯥꯏꯗꯨꯅ ꯐꯃꯨꯡ ꯇꯝꯅ ꯆꯤꯡꯗꯨꯅ ꯄꯨꯔꯛꯏ꯫ ꯊꯣꯏꯕꯤꯁꯨ ꯀꯔꯤꯁꯨ ꯍꯥꯏꯗ꯭ꯔꯤ꯫ ꯑꯗꯨꯒ ꯇꯞꯅ ꯐꯝꯍꯟꯗꯨꯅ ꯍꯥꯏꯔꯛꯏ, "ꯊꯣꯏ꯫" "ꯅꯨꯡꯁꯤꯕꯤ꯫" "ꯊꯋꯥꯏ꯫" ꯊꯣꯏꯕꯤ ꯈꯨꯝꯂꯛꯇ꯭ꯔꯦ꯫ ꯈꯥꯕ ꯅꯣꯛꯐꯦꯠ ꯇꯧꯅ, "ꯑꯩ ꯌꯥꯝ ꯋꯥꯔꯦ꯫" ꯊꯣꯏꯕꯤ ꯄꯥꯈꯠꯆꯅ, "ꯀꯩꯗꯧꯔꯒꯦ?" ꯈꯥꯕ ꯊꯣꯏꯕꯤꯒꯤ ꯃꯈꯨꯠ ꯇꯞꯅ ꯄꯥꯏꯔꯛꯏ, ꯑꯗꯨꯒ ꯃꯥꯒꯤ ꯊꯃꯣꯏ ꯃꯄꯥꯗ ꯄꯨꯈꯠꯂꯛꯇꯨꯅ ꯃꯈꯨꯠ ꯑꯅꯤꯃꯛꯇ ꯊꯝꯃꯤ꯫ "ꯑꯩꯒꯤ ꯊꯃꯣꯏꯁꯦ ꯄꯨꯕ ꯊꯥꯡꯕ ꯉꯝꯗ꯭ꯔꯦ꯫ ꯃꯁꯤ ꯅꯪꯅ ꯑꯃꯨꯛꯇ ꯌꯦꯡꯁꯤꯟꯕꯤꯌꯨꯕ꯫" ꯊꯣꯏꯕꯤ ꯏꯀꯥꯏꯅ ꯅꯣꯛꯏ꯫ ꯈꯥꯕꯅ, "ꯑꯣꯜꯂꯛꯄ ꯆꯍꯤ ꯈꯨꯗꯤꯡ ꯃꯆꯨ ꯑꯃꯃꯝ ꯏꯃꯥ ꯕꯕꯥꯒꯤ ꯃꯐꯝꯗ ꯀꯠꯆꯤꯟꯒꯦ ꯈꯜꯂꯤ꯫ ꯀꯔꯤ ꯈꯜꯂꯤ? ꯅꯨꯄꯤ, ꯑꯩꯒꯤ ꯋꯥꯁꯤꯕꯣ? ꯑꯩꯒꯤ ꯊꯃꯣꯏꯒꯤ ꯅꯤꯡꯉꯥꯏꯅꯤ ꯃꯁꯦ꯫ ꯀꯔꯤ ꯈꯟꯒꯦꯕ? ꯌꯥꯅꯤꯡꯗꯕ꯭ꯔꯣ ꯑꯩꯒꯤ ꯅꯤꯡꯉꯥꯏꯁꯤꯕꯣ?" "ꯇꯨꯝꯅꯕ ꯇꯧꯔꯁꯦ꯫ ꯅꯪꯒꯤ ꯋꯥꯊꯤꯗꯣ ꯉꯥꯡꯗꯣꯏ ꯁꯔꯨꯛ ꯇꯨꯝꯕꯅ ꯐꯩ꯫" ꯈꯥꯕ ꯅꯣꯛꯂꯒ ꯂꯛꯅꯔꯛꯏ꯫ "ꯏꯆꯥ ꯎꯅꯕꯒꯤ ꯄ꯭ꯔꯣꯒ꯭ꯔꯥꯝꯗꯣ ꯄꯥꯏꯈꯠꯂꯁꯤ ꯍꯥꯏꯕ꯭ꯔꯣ?" "ꯑꯁ!" ꯈꯥꯕꯅ ꯃꯈꯣꯜ ꯊꯣꯛꯇ ꯍꯤꯛ ꯍꯤꯛ ꯅꯣꯛꯂꯛꯄꯅꯤ꯫ "ꯑꯗꯣ, ꯀꯩ ꯈꯜꯂꯤꯒꯦꯕ ꯑꯩꯒꯤ ꯋꯥꯗꯣ?" "ꯑꯍꯥ, ꯀꯩꯕꯨꯅꯣ?" "ꯊꯃꯣꯏꯒꯤ ꯅꯤꯡꯉꯥꯏ ꯊꯦꯝꯗꯣꯛ ꯊꯦꯝꯖꯤꯟꯒꯤ ꯋꯥꯐꯝꯗꯨꯕꯨꯕ?" "ꯑꯁ, ꯗꯗꯥ, ꯍꯥꯎꯅꯦ꯫" ꯇꯧꯐꯝ ꯆꯥꯐꯝ ꯑꯃ ꯏꯈꯪ ꯈꯪꯍꯟꯕꯤꯈꯤꯗ꯭ꯔꯦ꯫ ꯊꯣꯏꯕꯤꯗꯣ ꯏꯀꯥꯏꯕꯅꯁꯨ ꯂꯣꯏꯔꯦ꯫ ꯃꯃꯥꯏ ꯃꯆꯥꯗꯣ ꯆꯤꯅꯤ ꯍꯩꯉꯥꯟ ꯑꯣꯜꯂꯤ꯫ ꯊꯣꯏꯕꯤꯅ, "ꯇꯜꯂꯤꯍꯦ꯫" "ꯀꯩꯒꯤꯅꯣꯕ?" ꯂꯛꯅꯕ ꯃꯥꯟꯕ ꯃꯑꯣꯡꯗ ꯋꯥ ꯍꯥꯏꯕ ꯂꯦꯞꯇꯦ ꯈꯥꯕꯗꯣ꯫ ꯊꯣꯏꯕꯤꯅ, "ꯀꯥꯔꯟꯗꯣ ꯇꯧꯅꯨꯕ꯫" "ꯀꯥꯔꯟꯂꯣ ꯑꯩꯅ ꯇꯧꯔꯤꯁꯦ, ꯍꯥ?" ꯍꯥꯏꯔꯛꯑꯣ꯫ "ꯀꯩꯅꯣꯕ?" ꯅꯨꯡꯁꯤ꯫ ꯍꯥ? ꯃꯔꯤ ꯃꯈꯣꯡ ꯁꯝꯅꯗꯕ ꯋꯥꯗꯨꯗ ꯊꯣꯏꯕꯤ ꯏꯉꯥꯎ ꯍꯦꯛ ꯉꯥꯎꯔꯦ꯫ ꯈꯥꯕꯅ, "ꯅꯨꯡꯁꯤ ꯍꯥꯏꯔꯛꯑꯣꯕ꯫" ꯇꯞꯅ ꯆꯤꯡꯉꯒ ꯍꯥꯏꯔꯛꯄꯅꯤ꯫ ꯊꯣꯏꯕꯤ ꯇꯞꯅ ꯅꯣꯛꯂꯛꯏ, ꯑꯗꯨꯒ ꯂꯣꯟꯅ ꯈꯥꯕꯒꯤ ꯅꯥꯄꯗ ꯆꯤꯔꯣꯜ ꯑꯣꯏꯅ ꯍꯥꯏꯔꯛꯏ ꯍꯟꯗꯛꯃꯨꯛꯇꯤ꯫ "ꯅꯨꯡꯁꯤ, ꯌꯥꯝꯅ, ꯌꯥꯝꯅ ꯅꯨꯡꯁꯤ ꯍꯥꯏꯕ꯫" ꯈꯥꯕ ꯊꯣꯏꯕꯤꯒꯤ ꯋꯥꯗꯣ ꯇꯥꯕꯗ ꯃꯈꯨꯠꯅ ꯃꯊꯕꯥꯛꯇ ꯄꯥꯏꯗꯨꯅ ꯐꯃꯨꯡꯗ ꯂꯣꯡꯅ ꯍꯥꯏꯊꯈ꯭ꯔꯦ꯫ ꯈꯥꯕꯒꯤ ꯃꯇꯧꯗ ꯊꯣꯏꯕꯤ ꯅꯣꯛꯂꯒ ꯃꯥꯕꯨ ꯌꯦꯡꯂꯛꯏ꯫ ꯃꯇꯥꯡ ꯑꯁꯤꯗ ꯊꯃꯣꯏꯒꯤ ꯅꯤꯡꯉꯥꯏ ꯍꯥꯏꯔꯤꯕ ꯋꯥꯔꯤꯁꯤ ꯂꯣꯏꯁꯤꯟꯖꯔꯦ꯫ ꯄꯥꯊꯣꯛꯆꯈꯤꯕ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯒꯅꯤ꯫ ꯑꯔꯣꯏꯕꯗ ꯃꯌꯥꯝ ꯄꯨꯝꯅꯃꯛꯄꯨ ꯈꯨꯔꯨꯝꯖꯔꯤ꯫